ꯑꯗꯨꯅ ꯗꯣꯁꯇꯣ, ꯅꯨꯡꯁꯤꯈ꯭ꯔꯕ ꯏꯄꯥ ꯏꯆꯥ ꯏꯆꯤꯜ ꯏꯅꯥꯎ ꯍꯖꯔꯥꯠꯁꯤꯡ, ꯑꯩꯅ ꯍꯥꯏꯖꯔꯤꯁꯤ, ꯑꯩꯁꯨ ꯅꯈꯣꯏ ꯈ꯭ꯋꯥꯏꯁꯨ ꯂꯣꯏꯅꯃꯛꯁꯨ ꯂꯣꯏꯅ ꯗꯨꯅꯤꯌꯥꯒꯤ ꯊꯕꯛꯇꯤ ꯇꯧꯔꯤ ꯉꯥꯛꯇꯅꯤ꯫ ꯑꯗꯨꯕꯨ ꯗꯨꯅꯤꯌꯥꯁꯦ ꯗꯤꯟ ꯑꯣꯏꯍꯟꯁꯦꯕ꯫ ꯑꯩꯈꯣꯏ ꯃꯨꯁꯜꯃꯥꯟꯒꯤꯗꯃꯛꯇ ꯗꯤꯟ ꯗꯨꯅꯤꯌꯥ ꯑꯅꯤ ꯈꯥꯏꯗꯣꯛꯄ ꯗꯔꯀꯥꯔ ꯑꯣꯏꯗꯦ꯫ ꯑꯩꯈꯣꯏꯒꯤ ꯊꯕꯛꯇꯤ ꯂꯣꯏꯅꯃꯛ 100ꯗ 100 ꯗꯤꯟ ꯑꯣꯏꯍꯟꯒꯗꯕꯅꯤ꯫ ꯌꯍꯥ ꯇꯛꯀꯤ ꯄꯦꯁꯥ ꯄꯥꯈꯥꯅꯥꯒꯤ ꯆꯪꯉꯤꯗꯣ ꯑꯗꯨꯁꯨ ꯗꯤꯟ ꯑꯣꯏꯍꯟꯒꯗꯕꯅꯤ꯫ ꯑꯩꯈꯣꯏꯒꯤ ꯅꯨꯄꯤ ꯅꯍꯥꯁꯤꯡꯒ ꯅꯤꯀꯥ ꯇꯧꯔꯒ ꯍꯂꯥꯜ ꯑꯣꯏꯕ ꯃꯑꯣꯡꯗ ꯃꯈꯣꯏ ꯂꯩꯃꯤꯟꯅꯔꯤ, ꯑꯁꯨ ꯗꯤꯟ ꯑꯣꯏꯍꯟꯒꯗꯕꯅꯤ꯫ ꯀꯔꯝ ꯍꯥꯏꯅ ꯗꯤꯟ ꯑꯣꯏꯒꯅꯤ? ꯅꯕꯤꯒꯤ ꯇꯔꯤꯀꯥ ꯍꯦꯛꯇ ꯑꯣꯟꯊꯣꯛꯄ꯫ ꯂꯦꯇ꯭ꯔꯤꯟ ꯆꯪꯕꯗꯣ ꯑꯣꯏ ꯊꯪꯕ ꯈꯣꯡꯅ ꯍꯥꯟꯅ ꯊꯥꯡꯖꯤꯜꯂꯨ, ꯑꯩꯈꯣꯏ ꯅꯕꯤꯒꯤ ꯇꯔꯤꯀꯥꯅꯦꯅ ꯈꯜꯂꯒ꯫ ꯑꯣ, ꯆꯪꯗ꯭ꯔꯤꯉꯩꯗ ꯂꯦꯇ꯭ꯔꯤꯟ ꯃꯅꯥꯛꯇꯨꯗ ꯃꯄꯥꯟꯗ ꯂꯩꯔꯤꯉꯩꯗ ꯃꯥꯒꯤ ꯆꯪꯕꯗ ꯁꯣꯟꯒꯗꯕ ꯗꯨꯋꯥ ꯗꯔꯨꯗ ꯁꯣꯟꯗꯣꯛꯑꯣ꯫ ꯑꯣꯏꯒꯤ ꯈꯣꯡ ꯍꯥꯟꯅ ꯊꯥꯡꯖꯤꯜꯂꯒ ꯆꯪꯉꯣ, ꯂꯦꯇ꯭ꯔꯤꯟꯗ ꯐꯝꯃꯨꯔꯣ, ꯂꯩꯔꯨꯔꯣ ꯉꯥꯏꯍꯥꯛꯇꯪ ꯇꯨꯃꯤꯟꯅꯀꯣ, ꯖꯔꯨꯔꯠ ꯄꯨꯔꯥ ꯇꯧꯅꯕ꯫ ꯊꯣꯔꯛꯄ ꯃꯇꯝꯗꯁꯨ ꯌꯦꯠꯀꯤ ꯈꯣꯡꯅ ꯍꯥꯟꯅ ꯊꯥꯡꯗꯣꯔꯛꯑꯣ, ꯑꯣꯔ ꯊꯣꯔꯛꯄꯒꯤ ꯁꯣꯟꯒꯗꯕ ꯗꯨꯋꯥꯁꯨ ꯁꯣꯜꯂꯨ꯫ ꯂꯦꯇ꯭ꯔꯤꯟꯗ ꯉꯥꯏꯍꯥꯛꯇꯪ ꯆꯪꯉꯨꯕ, ꯐꯝꯃꯨꯕꯁꯦ ꯀꯔꯤ ꯑꯣꯏꯈ꯭ꯔꯦ? ꯏꯕꯥꯗꯠ ꯑꯣꯏꯈ꯭ꯔꯦ, ꯗꯤꯟ ꯑꯣꯏꯈ꯭ꯔꯦ꯫ ꯑꯣꯏꯗ꯭ꯔꯤꯕ? ꯗꯤꯟ ꯑꯣꯏꯈ꯭ꯔꯦ꯫ ꯑꯣꯔ ꯅꯨꯄꯤ ꯑꯩꯒꯤ ꯅꯤꯀꯥꯗ ꯂꯩꯔꯦ, ꯑꯣꯔ ꯅꯨꯄꯤ ꯃꯥꯅꯁꯨ ꯃꯥꯒꯤ ꯃꯄꯨꯔꯣꯏꯕꯅꯤꯅ ꯌꯥꯔꯦ, ꯑꯩꯅꯁꯨ ꯌꯥꯔꯦ, ꯁꯨꯃꯥꯏꯅ ꯇꯧꯔꯦ, ꯑꯩꯈꯣꯏ ꯃꯤꯌꯥ ꯕꯤꯕꯤ ꯂꯩꯃꯤꯟꯅꯔꯦ꯫ ꯑꯜꯂꯥꯍꯒꯤ ꯍꯨꯀꯨꯝꯅꯤ, ꯅꯕꯤꯒꯤ ꯇꯔꯤꯀꯥꯅꯤ, ꯁꯨꯟꯅꯠꯅꯤ ꯍꯥꯏꯗꯅꯀꯣ꯫ ꯑꯣꯔ ꯃꯤꯌꯥ ꯕꯤꯕꯤ ꯂꯩꯃꯤꯟꯅꯕꯗ ꯇꯧꯒꯗꯕ ꯅꯤꯌꯣꯝ ꯅꯤꯇꯤ ꯑꯗꯨ ꯃꯥꯅꯁꯨ ꯑꯃꯜ ꯇꯧꯔꯦ꯫ ꯑꯗꯨ ꯑꯣꯏꯕ ꯇꯥꯔꯗꯤ ꯃꯤꯌꯥ ꯕꯤꯕꯤ ꯑꯅꯤ ꯂꯩꯃꯤꯟꯅꯕꯁꯤꯁꯨ, ꯍꯤꯞꯃꯤꯟꯅꯕꯁꯤꯁꯨ ꯀꯩꯅꯣ? ꯗꯤꯟꯅꯦꯕ꯫ ꯅꯨꯡꯁꯤꯗꯅ ꯑꯩꯅ ꯑꯩꯒꯤ ꯅꯨꯄꯤꯗꯨꯗ ꯆꯥꯛ ꯆꯥꯛꯈꯣꯝ ꯑꯃ, ꯉꯥ ꯃꯇꯨꯝ ꯑꯃ, ꯀꯣꯝꯂꯥ ꯑꯃ, ꯁꯦꯞ ꯑꯃ ꯏꯟꯖꯟꯕꯤꯔꯦ, ꯍꯔꯥꯎꯗ ꯁꯦ, ꯁꯤ ꯑꯝꯇ ꯆꯥꯎꯁꯦꯅ꯫ ꯁꯤꯁꯨ ꯁꯗꯀꯥꯅꯤ, ꯗꯤꯟꯅꯦ꯫ ꯃꯦꯍꯃꯥꯟ ꯃꯨꯁꯥꯐꯤꯔ ꯑꯃ ꯂꯥꯛꯑꯦ, ꯆꯥ ꯑꯃ ꯄꯤꯊꯛꯄ ꯗꯨꯅꯤꯌꯥ ꯂꯣꯏꯅꯁꯨ ꯆꯠꯅꯕꯤꯅꯤ, ꯒꯩꯔ ꯑꯣꯏ ꯇꯥꯔꯁꯨ꯫ ꯑꯩꯈꯣꯏꯅ ꯅꯤꯌꯠ ꯇꯧꯔꯒ ꯀꯔꯤ? ꯑꯜꯂꯥꯍꯅ ꯌꯥꯕꯤꯅꯕꯒꯤꯗꯃꯛꯇꯅꯤ꯫ ꯑꯜꯂꯥꯍꯒꯤ ꯃꯈꯂꯨꯛꯇ ꯄꯤꯖꯕ ꯄꯤꯊꯛꯄ ꯍꯥꯏꯁꯦ ꯑꯜꯂꯥꯍꯅ ꯌꯥꯕ ꯊꯕꯛꯅꯤ꯫ ꯑꯣ, ꯂꯥꯛꯏꯕ ꯃꯤꯁꯤꯗꯤ ꯑꯃꯨꯛꯀꯁꯨ ꯃꯨꯁꯜꯃꯥꯟꯅꯤ, ꯑꯥꯂꯤꯝꯅꯤ, ꯕꯨꯖꯨꯔꯨꯛꯅꯤ, ꯍꯥꯖꯤꯅꯤ, ꯃꯨꯟꯁꯤꯅꯤ, ꯖꯣ ꯕꯤ ꯑꯣꯏꯁꯅꯨ꯫ ꯃꯉꯣꯟꯗ ꯄꯤꯖꯕ ꯄꯤꯊꯛꯄꯁꯦ ꯑꯜꯂꯥꯍꯅ ꯌꯥꯕꯤꯅꯕꯒꯤꯗꯃꯛꯇꯅꯤ ꯍꯥꯏꯅ ꯈꯜꯂꯒ ꯅꯤꯌꯠ ꯇꯧꯔꯣ꯫ ꯑꯗꯨꯒꯤ ꯃꯇꯨꯡ ꯆꯥ ꯑꯃ ꯄꯤꯊꯛꯈ꯭ꯔꯣ, ꯁꯤ ꯗꯤꯟꯅꯦ꯫ ꯀ꯭ꯋꯥ ꯑꯃ ꯄꯤꯖꯈ꯭ꯔꯣ, ꯗꯤꯟꯅꯦ꯫ ꯅꯤꯌꯠ ꯌꯥꯎꯗ꯭ꯔꯒꯅ ꯀꯔꯤꯝꯇ ꯗꯤꯟ ꯅꯠꯇꯦ꯫ ꯆꯠꯅꯕꯤ ꯑꯣꯏꯅ ꯇꯧꯈ꯭ꯔ ꯗꯤꯟ ꯅꯠꯇꯦ꯫ ꯑꯗꯨꯅ ꯗꯣꯁꯇꯣ, ꯑꯩꯈꯣꯏꯒꯤ ꯊꯕꯛ ꯈꯨꯗꯤꯡꯃꯛꯁꯦ ꯗꯤꯟ ꯑꯣꯏꯍꯟꯕ꯫ ꯂꯧ ꯎꯔꯤ, ꯍꯧꯖꯤꯛ ꯂꯧ ꯈꯥꯎꯕ, ꯌꯩꯕ ꯃꯇꯝꯅꯤ꯫ ꯁꯤꯗꯁꯨ ꯅꯤꯌꯠ ꯇꯧꯕ꯫ ꯑꯩꯅ ꯂꯧ ꯈꯥꯎꯕ ꯀꯨꯝꯃꯤꯁꯤ ꯀꯔꯤꯒꯤꯅꯣ? ꯑꯜꯂꯥꯍꯒꯤ ꯅꯕꯤ ꯑꯂꯩꯍꯤ ꯁꯂꯥꯝꯒꯤ ꯁꯅꯥꯌꯥꯊꯪꯅꯤ, "ꯇꯂꯕꯨꯜ ꯍꯂꯥꯂꯤ ꯐꯔꯤꯖꯇꯨꯟ ꯕഅꯗꯜ ꯐꯔꯥꯏꯖ"꯫ ꯍꯂꯥꯜ ꯀꯃꯥꯏ ꯊꯤꯕꯁꯤ, ꯍꯂꯥꯜ ꯂꯝꯕꯤꯗꯒꯤ ꯔꯣꯖꯤ ꯔꯤꯖꯛ ꯐꯪꯅꯕ ꯄꯩꯁꯥ ꯇꯥꯟꯅꯕ ꯍꯣꯠꯅꯔꯤꯁꯦ, ꯁꯤꯁꯨ ꯀꯩꯅꯣ? ꯐꯔꯖꯅꯦ꯫ ꯅꯃꯥꯖ ꯔꯣꯖꯥꯒꯤ ꯐꯔꯖ ꯑꯣꯏꯕ ꯑꯋꯥꯡꯕ ꯊꯥꯛꯀꯤ ꯐꯔꯖꯁꯦ, ꯁꯤꯒꯤ ꯃꯈꯥꯗ ꯑꯅꯤꯁꯨꯕ ꯐꯔꯖꯁꯤ ꯀꯩꯅꯣ? ꯍꯂꯥꯜ ꯀꯃꯥꯏ ꯇꯧꯕꯁꯤꯅꯦ꯫ ꯑꯩꯈꯣꯏꯗ ꯐꯔꯖ ꯑꯣꯏꯔꯤꯁꯤ ꯅꯤꯄꯥ ꯈꯨꯗꯤꯡꯃꯛꯇ꯫ ꯏꯁꯥ ꯏꯁꯥꯒꯤ ꯖꯤꯕꯤꯀꯥ ꯍꯤꯡꯅꯕ, ꯑꯩꯒꯤ ꯏꯄꯥ ꯏꯃꯥ, ꯑꯩꯒꯤ ꯅꯨꯄꯤ ꯅꯍꯥ, ꯃꯈꯣꯏꯒꯤ ꯖꯔꯨꯔꯠ ꯄꯨꯔꯥ ꯇꯧꯅꯕꯒꯤꯗꯃꯛꯇ ꯅꯤꯗꯅꯕ, ꯍꯨꯔꯥꯟꯗꯅꯕ, ꯁꯦꯟꯗꯣꯏ ꯆꯥꯗꯅꯕ, ꯀꯔꯞꯁꯟ ꯂꯧꯗꯅꯕ ꯍꯂꯥꯜ ꯀꯃꯥꯏ ꯇꯧꯔꯤꯁꯦ ꯏꯕꯥꯗꯠꯅꯦ꯫ ꯇꯣ ꯅꯤꯌꯠ ꯇꯧ ꯇꯥꯏꯕ꯫ ꯀꯃꯥꯏ ꯇꯧ ꯀꯥꯟꯗ ꯂꯧ ꯌꯩꯕ ꯆꯠꯄꯗ, ꯂꯧ ꯈꯥꯎ ꯆꯠꯄꯗ, ꯂꯧ ꯂꯤꯡꯕ ꯆꯠꯄꯗ, ꯂꯣꯏꯅꯃꯛꯁꯤꯗ ꯑꯜꯂꯥꯍ ꯍꯂꯥꯜ ꯀꯃꯥꯏꯒꯤꯗꯃꯛꯇ ꯑꯩꯅ ꯇꯧꯖꯔꯤꯁꯦ, ꯃꯁꯤꯅ ꯕꯔꯀꯠ ꯄꯤꯕꯤꯌꯨ꯫ ꯃꯁꯤꯗ ꯕꯔꯀꯠ ꯄꯤꯕꯤꯔꯒ ꯑꯩ ꯏꯃꯨꯡꯒꯤ ꯖꯔꯨꯔꯠ ꯄꯨꯔꯥ ꯑꯣꯏꯍꯟꯕꯤꯌꯨ꯫ ꯀꯩꯔꯣꯜ ꯂꯩꯀꯥꯏꯗ ꯂꯩꯇ ꯂꯥꯏꯔꯕꯗ, ꯌꯇꯤꯝ ꯃꯤꯁꯀꯤꯟ ꯂꯨꯈ꯭ꯔꯥ, ꯃꯗꯔꯁꯥ ꯃꯁꯖꯤꯗ ꯄꯨꯝꯅꯃꯛꯇꯁꯨ ꯃꯇꯦꯡ ꯇꯧꯕ ꯉꯝꯍꯟꯕꯤꯌꯨ ꯍꯥꯏꯅ ꯈꯜꯂꯒ ꯑꯩꯅ ꯂꯧ ꯏꯪꯈꯣꯜ ꯀꯣꯏꯔꯤ, ꯁꯔꯚꯤꯁ ꯇꯧꯔꯤ, ꯕꯤꯖꯤꯅꯦꯁ ꯇꯧꯔꯤ, ꯂꯣꯏꯅ ꯏꯕꯥꯗꯠꯅꯦ꯫ ꯅꯤꯌꯠ ꯑꯗꯨꯝ ꯆꯨꯝꯅ ꯍꯥꯞꯆꯤꯟꯈꯤꯕ ꯃꯇꯝ꯫ ꯑꯗꯨꯅ ꯗꯣꯁꯇꯣ, ꯑꯩꯈꯣꯏꯅ ꯗꯤꯟ ꯗꯨꯅꯤꯌꯥ, ꯗꯤꯟ ꯗꯨꯅꯤꯌꯥ ꯑꯅꯤ ꯈꯥꯏꯗꯣꯛꯄꯁꯤ ꯈꯥꯏꯗꯣꯛꯑꯔꯣꯏꯁꯦ꯫ ꯑꯩꯈꯣꯏꯒꯤ ꯊꯕꯛ ꯈꯨꯗꯤꯡꯃꯛꯁꯤ ꯀꯔꯤ ꯑꯣꯏꯍꯜꯂꯁꯤ? ꯗꯤꯟ ꯑꯣꯏꯍꯜꯂꯁꯤ꯫ ꯗꯤꯟ ꯑꯣꯏꯍꯟꯅꯕꯒꯤꯗꯃꯛꯇ ꯑꯃꯅꯕꯨ ꯏꯈ꯭ꯂꯥꯁ, ꯊꯃꯣꯏ ꯁꯦꯡꯕ ꯗꯔꯀꯥꯔꯅꯤ, ꯑꯜꯂꯥꯍꯒꯤꯗꯃꯛꯇꯅꯦ ꯈꯜꯂꯒ ꯇꯧꯕ꯫ ꯑꯅꯤꯁꯨꯕꯅ ꯅꯕꯤꯒꯤ ꯇꯔꯤꯀꯥꯗ ꯄꯣꯠꯇꯨ ꯑꯣꯏꯍꯟ ꯇꯥꯏ꯫ ꯅꯕꯤꯁꯨ ꯍꯤꯡꯉꯝꯃꯤ ꯃꯤ, ꯃꯥꯁꯨ ꯃꯤꯅꯦ꯫ ꯍꯤꯡꯅꯕꯒꯤꯗꯃꯛꯇ ꯅꯕꯤꯁꯨ, ꯅꯕꯤ ꯑꯣꯏꯗ꯭ꯔꯤꯉꯩꯗ ꯍꯥꯃꯦꯡ ꯁꯦꯜꯂꯝꯃꯤ, ꯕꯤꯖꯤꯅꯦꯁ ꯇꯧꯔꯝꯃꯤ꯫ ꯅꯕꯤ ꯑꯣꯏꯔ ꯃꯇꯨꯡꯗ ꯑꯜꯂꯥꯍꯒꯤ ꯅꯕꯤ ꯑꯂꯩꯍꯤ ꯁꯂꯥꯝ ꯍꯥꯃꯦꯡ ꯁꯦꯟꯕ, ꯑꯗꯩ ꯕꯤꯖꯤꯅꯦꯁꯀꯤ ꯑꯊꯥꯞꯄꯗ ꯁꯥꯝꯗ ꯌꯃꯟ ꯆꯠꯄꯗꯨꯃꯛꯇꯤ ꯉꯝꯈꯤꯗ꯭ꯔꯦ꯫ ꯅꯕꯨꯋꯠꯀꯤ ꯊꯕꯛ ꯃꯌꯥꯝꯗꯨ ꯇꯧꯅꯕ ꯍꯣꯠꯅꯕꯗ ꯒꯩꯔ ꯃꯨꯁꯂꯤꯝꯁꯤꯡꯗꯁꯨ ꯏꯃꯥꯟꯒꯤ ꯗꯥꯋꯠ ꯄꯤꯔꯤꯃꯤ, ꯏꯃꯥꯟ ꯄꯨꯔꯛꯏ ꯃꯤꯁꯤꯡꯗ ꯑꯃꯨꯛꯀ ꯀꯜꯃꯥ ꯅꯃꯥꯖ ꯇꯝꯕꯤꯔꯤꯃꯤ꯫ ꯁꯨꯃꯥꯏꯅ ꯃꯤ ꯈꯨꯗꯤꯡꯃꯛꯀꯤ ꯗꯤꯟꯒꯤ ꯇꯀꯥꯖꯥ ꯃꯌꯥꯝꯁꯦ ꯄꯨꯔꯥ ꯇꯧꯕꯤꯅꯕ ꯍꯣꯠꯅꯕ, ꯗꯥꯋꯠ ꯄꯤꯅꯕ ꯍꯣꯠꯅꯕ, ꯖꯤꯍꯥꯗꯀꯤ ꯖꯃꯥꯠꯁꯤꯡ ꯊꯥꯗꯣꯛꯅꯕ ꯍꯣꯠꯅꯕ, ꯍꯟꯖꯤꯜꯂꯛꯄ ꯖꯃꯥꯠ ꯃꯌꯥꯝꯗꯨ ꯀꯥꯔꯒꯨꯖꯥꯔꯤ ꯂꯧꯅꯕ, ꯑꯣꯔ ꯑꯋꯥꯠ ꯑꯄꯥ ꯊꯕꯛꯁꯤꯡꯗꯨ ꯆꯨꯝꯊꯣꯛꯅꯕ, ꯂꯩꯇ ꯂꯥꯏꯔꯕꯒꯤ ꯃꯇꯦꯡ ꯇꯧꯔ, ꯄꯨꯝꯅꯃꯛ ꯁꯤꯒꯤ ꯊꯕꯛꯁꯤꯗꯅꯦ ꯑꯜꯂꯥꯍꯒꯤ ꯅꯕꯤꯁꯤ ꯆꯤꯟꯈ꯭ꯔꯕꯖꯥꯠꯅꯦ꯫ إن لك في النهار سبحا طويلا꯫ ꯑꯜꯂꯥꯍ ꯄꯥꯛꯅ ꯀꯨꯔꯥꯟꯗ ꯐꯥꯎ ꯅꯕꯤꯒꯤ ꯑꯆꯤꯟꯕꯗꯣ ꯍꯥꯏꯔꯤꯕꯅꯤ꯫ ꯇꯁꯦꯡꯅꯃꯛ ꯅꯍꯥꯛꯁꯤ ꯅꯨꯡꯊꯤꯟꯒꯤ ꯃꯇꯝꯗ ꯌꯥꯝꯅ ꯕꯤꯖꯤꯅꯤ꯫ ꯑꯜꯂꯥꯍꯅ ꯈꯨꯠ ꯍꯥꯏꯔꯤꯕꯅꯤ, ꯅꯕꯤ, ꯅꯍꯥꯛꯁꯦ ꯅꯨꯡꯊꯤꯟꯒꯤ ꯃꯇꯝꯗ ꯌꯥꯝꯅ ꯅꯊꯧ ꯆꯤꯟꯕ ꯃꯤꯁꯛ ꯑꯃꯅꯤ, ꯃꯤꯌꯥꯝꯒꯤ, ꯁꯃꯥꯖꯒꯤ ꯃꯌꯥꯝꯁꯤ ꯇꯧꯕ ꯍꯣꯠꯅꯕꯗ꯫ ꯑꯗꯨꯅ ꯃꯔꯝ ꯑꯣꯏꯔꯒ ꯅꯪ واذكر اسم ربك وتبتل إليه تبتيلا꯫ ꯅꯍꯥꯛꯄꯨ ꯌꯣꯛꯄꯤꯔꯤꯕ ꯃꯄꯨ ꯃꯍꯥꯛꯀꯤ ꯖꯤꯀꯔ ꯌꯥꯝꯅ ꯇꯧ꯫ ꯂꯣꯏꯅꯅ ꯑꯆꯤꯛꯄ ꯃꯇꯝꯗ ꯅꯍꯥꯛ ꯃꯇꯝ ꯈꯔ ꯀꯥꯏꯊꯣꯛꯑꯒ ꯑꯩꯒꯤ ꯃꯥꯏꯀꯩꯗ ꯑꯣꯟꯁꯤꯜꯂꯨ, ꯁꯦꯝꯁꯨ ꯍꯨꯀꯨꯝ ꯄꯤꯔꯤꯕꯅꯤ꯫ ꯆꯤꯜꯂꯤ ꯆꯤꯜꯂꯤ ꯍꯥꯏꯅ ꯐ꯭ꯔꯤꯗ ꯂꯥꯟꯊꯥꯗꯦꯕ꯫ ꯑꯆꯤꯟꯕ ꯃꯌꯥꯝꯗꯨ ꯄꯥꯡꯊꯣꯛꯄ, ꯗꯤꯟꯒꯤꯗꯃꯛꯇ ꯑꯣꯏꯔꯁꯨ ꯑꯣꯏꯔꯤꯕꯗꯨ, ꯑꯗꯨ ꯂꯣꯏꯅꯃꯛꯇꯨꯒꯤ ꯂꯣꯏꯅꯅ ꯑꯆꯤꯛꯄ ꯃꯇꯝ ꯈꯔꯁꯨ ꯀꯥꯏꯊꯣꯛꯑꯒ ꯑꯩꯒꯤ ꯃꯥꯏꯀꯩꯗ ꯅꯍꯥꯛ ꯔꯨꯖꯨ ꯇꯧ, ꯑꯣꯟꯁꯤꯜꯂꯨ ꯁꯤꯅꯦ꯫ ꯑꯗꯨꯃꯥꯏꯅ ꯑꯩꯈꯣꯏꯁꯨ ꯆꯤꯜꯂꯤ ꯆꯤꯜꯂꯤ ꯍꯥꯏꯔꯤ ꯃꯌꯥꯝꯁꯦ, ꯑꯆꯤꯟꯕ ꯊꯕꯛꯁꯤꯁꯨ ꯗꯤꯟꯒꯤ ꯑꯣꯏꯍꯜꯂꯕ, ꯑꯗꯨꯒꯤ ꯃꯊꯛꯇ ꯑꯃꯨꯛ ꯑꯍꯥꯡꯕ ꯃꯇꯝ ꯈꯖꯤꯛꯇꯪꯁꯨ ꯀꯥꯏꯊꯣꯛꯑꯒ ꯑꯜꯂꯥꯍꯒ ꯃꯔꯤ ꯂꯩꯅꯕ ꯂꯨꯛꯊ ꯅꯣꯟꯊꯔꯒ ꯃꯤꯠ ꯇꯨꯝꯖꯜꯂꯒ ꯀꯣ, ꯑꯩꯅ ꯇꯧꯈ꯭ꯔꯤꯕ ꯒꯨꯅꯥꯁꯤꯡꯗꯒꯤ ꯇꯣꯕꯥ ꯇꯧꯕ, ꯑꯣꯔ ꯑꯜꯂꯥꯍꯅ ꯄꯥꯡꯒꯜ ꯄꯤꯕꯤꯕꯗꯒꯤ ꯑꯐꯕ ꯊꯕꯛ ꯇꯧꯈ꯭ꯔꯤꯕꯁꯤꯡꯗꯨꯅ ꯁꯨꯀꯔ ꯑꯗꯥ ꯇꯧꯕ, ꯇꯨꯡꯒꯤ ꯄꯨꯟꯁꯤꯗ ꯍꯦꯟꯅ ꯐꯕ ꯊꯕꯛ ꯇꯧꯒꯦ ꯈꯟꯕ, ꯑꯣꯔ ꯀꯕꯔꯒꯤ ꯍꯁꯔꯒꯤ ꯋꯥꯈꯜ ꯈꯟꯊꯔꯒ ꯏꯃꯥꯟ ꯍꯦꯟꯒꯠꯍꯟꯅꯕ ꯍꯣꯠꯅꯕ, ꯁꯤ ꯇꯕꯠꯇꯨꯜ ꯍꯥꯏꯅ ꯀꯧꯋꯦ꯫ ꯑꯆꯤꯛꯄꯗ ꯑꯣꯟꯁꯤꯜꯂꯒ ꯑꯜꯂꯥꯍꯒꯤ ꯃꯥꯏꯀꯩꯗ ꯒꯧꯔ ꯐꯤꯀꯔ ꯇꯧꯕ꯫ ꯑꯗꯨꯒꯤꯁꯨ ꯑꯜꯂꯥꯍꯅ ꯇꯥꯂꯤꯝ ꯄꯤꯔꯤꯃꯦ꯫ ꯑꯗꯨꯃꯥꯏꯅ ꯗꯣꯁꯇꯣ, ꯑꯩꯈꯣꯏ ꯈꯨꯗꯤꯡꯃꯛꯁꯨ ꯂꯣꯏꯅ ꯕꯤꯖꯤꯅꯤ, ꯕꯤꯖꯤꯅꯤ ꯍꯥꯏꯗꯅ ꯇꯁꯕꯤꯁꯨ ꯇꯧꯗ꯭ꯔꯦ, ꯀꯨꯔꯥꯟꯁꯨ ꯁꯣꯟꯗ꯭ꯔꯦ, ꯅꯃꯥꯖꯁꯨ ꯃꯁꯖꯤꯗꯇ ꯂꯥꯛꯇ꯭ꯔꯦ, ꯖꯃꯥꯠꯁꯨ ꯊꯣꯛꯇ꯭ꯔꯦ꯫ ꯑꯗꯨ ꯀꯔꯤꯅꯣ ꯑꯩꯈꯣꯏ ꯇꯧꯗꯣꯏꯁꯤ? ꯉꯁꯥꯏꯒꯤ ꯑꯩꯅ ꯍꯥꯏꯖꯕꯗꯣ ꯂꯣꯏꯅ ꯖꯤꯔꯣꯗ ꯆꯠꯈ꯭ꯔꯅꯦ꯫ ꯑꯆꯤꯟꯕ ꯃꯌꯥꯝꯁꯤꯁꯨ ꯗꯤꯟ ꯑꯣꯏꯍꯜꯂꯒ, ꯁꯤꯒꯤ ꯃꯊꯛꯇ ꯈꯨꯁꯨꯁꯤ ꯑꯣꯏꯅ ꯏꯁꯥꯒꯤ ꯏꯁꯂꯥꯍꯒꯤꯗꯃꯛꯇ, ꯑꯜꯂꯥꯍꯒ ꯃꯔꯤꯗꯣ ꯅꯛꯁꯤꯟꯅꯅꯕꯒꯤꯗꯃꯛꯇꯁꯨ ꯇꯟꯍꯥꯏꯒꯤ ꯃꯇꯝ, ꯄ꯭ꯔꯥꯏꯚꯦꯠ ꯑꯣꯏꯕ ꯃꯇꯝ ꯈꯔ ꯑꯩꯈꯣꯏ ꯑꯜꯂꯥꯍꯒꯤꯗꯃꯛ ꯈꯥꯏꯗꯣꯛꯀꯗꯕꯅꯤ꯫ ꯑꯜꯂꯥꯍꯅ ꯃꯗꯨꯁꯨ ꯄꯥꯡꯒꯜ ꯄꯤꯁꯅꯨ꯫